Puya korbak, puya korbak, puya korbak, puya korbak. Sayo lagle, sayo lagle, sayo lagle, sayo lagle, sayo lagle da, sayo lagle da. Puya korbak, mayo lagle, puya korbak, mayo lagle, mayo lagle, mayo lagle, mayo lagle da, mayo lagle da. Mai tay ai khoi gi lai ning lai shol do. Ningsing halene amuk nau hona Ningsing halene amuk nau hona ho Puya korbak sayo lagle sayo lagle sayo lagle sayo lagle sayo lagle da sayo lagle da oh sayo lagle da oh sayo lagle da Nung po khong bu hang lagle Nung chu khong bu thing lagle Nung po khong bu hang lagle Nung chu khong bu thing lagle Khoyum layam harau re tai bang oi ba ya kai re Khoyum layam harau re tai bang oi ba ya kai re sidaba mapugi koloi mingle su sonaragle saknaragle namu tai bang na o namu tai bang na ya ho ya ho ya ho ya ya ho ya ho ya ho ya ho ya Matam kaubi dilai rembi Ariba pijol na thadogle Anauba pijol di honglagle Matam kaubi dilai rembi Ariba pijol na thadogle Anauba pijol na honglagle Khomlen mikap thoraklo kang lei sa sa kang lei sa sa kang lei sa sa kang lei sa sa Hꯧzik tabikre Maitai Ichilinaw singgi oiba isai mathangda muk taminasi Christian Ichilinaw singgi oiba isai kudol tamjai
ꯂꯥꯏꯁꯣꯜ ꯏꯁꯩꯒꯤ ꯈꯨꯗꯣꯜꯒꯤ ꯑꯔꯣꯏꯕꯗ ꯑꯃꯨꯛ ꯇꯥꯃꯤꯟꯅꯁꯤ ꯃꯨꯁꯂꯤꯝ ꯏꯆꯤꯜ ꯏꯅꯥꯎꯁꯤꯡꯒꯤ ꯑꯣꯏꯕ ꯏꯁꯩ ꯈꯨꯗꯣꯜ ꯇꯝꯖꯒꯦ ꯃꯌꯥꯝ ꯄꯨꯟꯅ ꯇꯥꯃꯤꯟꯅꯁꯤ ꯅꯨꯡꯉꯥꯏꯕ ꯃꯨꯁꯜꯃꯥꯟ ꯁꯝꯄ꯭ꯔꯗꯥꯏꯒꯤ ꯏꯗ ꯃꯨꯕꯥꯔꯛ ꯀꯔꯝꯅ ꯐꯣꯡꯗꯣꯛꯀꯅꯤ ꯃꯁꯤꯒꯤ ꯍꯔꯥꯎꯕ ꯑꯜꯂꯥꯍ ꯑꯃꯁꯨꯡ ꯃꯍꯥꯛꯀꯤ ꯔꯁꯨꯜꯅ ꯌꯥꯕꯤꯒꯗꯕ ꯃꯑꯣꯡ ꯑꯗꯨ ꯇꯥꯛꯂꯤ ꯅꯖꯝ ꯑꯁꯤꯅ ꯗꯥꯛꯇꯔ ꯑꯟꯁꯥꯔꯤꯒꯤ ꯀꯂꯝꯅ ꯍꯥꯏꯅꯤꯡꯂꯤꯕꯣꯏ ꯏꯗꯀꯤ ꯅꯨꯡꯉꯥꯏꯕꯗꯤ ꯑꯇꯣꯞꯄꯒꯤ ꯍꯔꯥꯎꯕꯁꯤꯡꯗꯒꯤ ꯇꯣꯉꯥꯜꯂꯤ ꯀꯣꯏ ꯁꯥꯟꯕ ꯅꯤꯁꯥ ꯁꯤꯟꯅꯕꯗꯨ ꯅꯠꯇꯦ ꯍꯥꯏꯕ ꯃꯌꯦꯛ ꯁꯦꯡꯅ ꯇꯥꯛꯂꯤ ईदगामाई कई पांगलसी मोमिन इचिल इनाउसिंग ईदगामाई कई पांगलसी मोमिन इचिल इनाउसिंग इज्तिमागाद पुल्लूरसी मुसलमान बालेगासिंग मुसलमान बालेगासिंग ईदगामाई कई पांगलसी मोमिन इचिल इनाउसिंग मोमिन इचिल इनाउसिंग इमाम की खुतबा तारूसी नुंसीबा रसूल की पाउजे इमाम की खुतबा तारूसी नुंसीबा रसूल की पाउजे मपूगी तकबीर सोंदुना ईद की नुंगाइबा फोंदोगलुसी ईद की नुंगाइबा फोंदोगलुसी ईदगामाई कई पांगलसी मोमिन इचिल इनाउसिंग इज्तिमागाद पुल्लूरसी मुसलमान बालेगासिंग मुसलमान बालेगासिंग ईदगामाई कई पांगलसी मोमिन इचिल इनाउसिंग मोमिन इचिल इनाउसिंग चठी बलंबीदा हल्लतना जियारत पूतौरुसी चठी बलंबीदा हल्लतना जियारत पूतौरुसी लंबी दौनामा मुसलमान सिंह सलामो दुआ पीनरुसी सलामो दुआ पीनरुसी ꯇꯥꯍꯟꯖꯈ꯭ꯔꯤꯕ ꯏꯁꯩ ꯑꯁꯤꯒ ꯂꯣꯏꯅꯅ ꯉꯁꯤꯒꯤ ꯑꯣꯏꯅꯗꯤ ꯂꯥꯏꯁꯣꯜ ꯏꯁꯩꯁꯤꯡ
ꯂꯥꯟꯊꯣꯛꯆꯕ ꯃꯇꯥꯡ ꯑꯁꯤꯗ ꯂꯣꯏꯁꯤꯟꯖꯔꯤ꯫ ꯊꯧꯔꯝ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯒꯤ ꯑꯍꯥꯟꯕ ꯊꯧꯔꯝ ꯄꯔꯦꯡꯅꯤ꯫ ꯂꯩꯈꯁꯨꯅ ꯁꯥꯠꯂꯕ ꯂꯩꯀꯣꯜꯅꯤ ꯀꯥꯡꯂꯨꯞꯀ ꯌꯥꯗꯦ ꯏꯇꯤꯟꯐꯝꯅꯤ ꯈꯦꯠꯅꯕ ꯂꯩꯇ꯭ꯔꯕ ꯍꯛꯆꯥꯡꯒꯤ ꯊꯋꯥꯏꯅꯤ ꯗꯥꯏꯃꯟ FM ꯔꯦꯗꯤꯑꯣ ꯗꯥꯏꯃꯟ FM ꯔꯦꯗꯤꯑꯣ 91.2 ꯗꯥꯏꯃꯟ ꯔꯦꯗꯤꯑꯣ ꯆꯦꯅꯦꯜ ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯇꯥꯃꯤꯟꯅꯁꯤ꯫ ꯌꯥꯀꯥꯏꯔꯣꯜ ꯊꯧꯔꯝ ꯑꯁꯤꯒꯤ ꯃꯅꯨꯡ ꯆꯟꯅ ꯊꯝꯖꯔꯤꯕ ꯅꯣꯠꯀꯤ ꯏꯁꯩ꯫ ꯏꯁꯩ ꯑꯁꯤꯕꯨ ꯁꯩꯁꯛꯂꯤꯕꯤ ꯆꯤꯡꯊꯥꯝ ꯑꯣꯡꯕꯤ ꯁꯨꯕꯗꯅꯤ꯫ ꯄꯨꯡꯗ ꯃꯨꯇꯨꯝ ꯑꯃꯨꯖꯧ ꯑꯃꯗꯤ ꯕꯥꯁꯤꯗ ꯑꯔꯨꯟ, ꯒꯣꯔꯇꯜꯗ ꯇꯤ ꯏꯕꯨꯇꯣꯝꯕꯤ꯫ राधा कृष्ण श्री चोरोन कचवनी थवा राधा कृष्ण श्री चोरोंदा राधा कृष्ण श्री चोरोंद राधा कृष्ण श्री चोरोंद कचवनी थवा संजीवनी चांदियो
lila tung in jeuge ꯍꯧꯖꯤꯛ ꯇꯥꯕꯤꯈ꯭ꯔꯦ ꯅꯣꯠꯀꯤ ꯏꯁꯩꯗ ꯆꯤꯡꯊꯥꯝ ꯑꯣꯡꯕꯤ ꯁꯨꯕꯗꯅꯤꯅ ꯁꯛꯄ ꯅꯣꯠ ꯄꯨꯡꯗ ꯃꯨꯇꯨꯝ ꯑꯃꯨꯖꯧ ꯕꯥꯁꯤꯗ ꯑꯔꯨꯜ ꯑꯃꯗꯤ ꯒꯧꯔꯇꯥꯜꯗ ꯇꯤ ꯕꯣꯇꯣꯝꯕꯤ ꯊꯧꯔꯝ ꯁꯟꯗꯣꯛꯇꯨꯅ ꯇꯥꯍꯟꯖꯔꯤꯕ ꯑꯁꯤ 91.2 ꯃꯦꯒꯥ ꯍꯔꯁꯇ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯒꯤ ꯑꯍꯥꯟꯕ ꯊꯧꯔꯝ ꯄꯔꯤꯡꯅꯤ ꯍꯧꯖꯤꯛ ꯉꯥꯏꯍꯥꯛꯀꯤ ꯃꯇꯨꯡ ꯊꯝꯖꯔꯤ ꯑꯋꯥ ꯅꯨꯡꯉꯥꯏ ꯄꯨꯟꯁꯤꯗ ꯑꯩꯈꯣꯏ ꯊꯧꯔꯝ ꯑꯁꯤꯗ ꯑꯩꯈꯣꯏꯅ ꯁꯤꯖꯤꯟꯅꯖꯒꯗꯕ ꯃꯣꯕꯥꯏꯜ ꯅꯝꯕꯔ ꯃꯌꯥꯝꯗ ꯅꯤꯡꯁꯤꯡꯖꯒꯦ 7630943777 ꯑꯃꯨꯛꯇꯪꯒ ꯍꯟꯅ ꯅꯤꯡꯁꯤꯡꯖꯔꯤ 7630943777 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯊꯧꯔꯝ ꯑꯁꯤ ꯁꯔꯨꯛ ꯌꯥꯕꯤꯌꯨ ꯍꯥꯏꯖꯔꯤ ꯍꯧꯖꯤꯛ ꯊꯧꯔꯝ ꯑꯁꯤꯒꯤ ꯃꯥꯡꯑꯣꯏꯅꯅ ꯑꯇꯦꯟꯕ ꯕ꯭ꯔꯦꯛ ꯈꯔꯗꯪ ꯂꯧꯖꯒꯦ ꯂꯩꯈꯁꯨꯅ ꯁꯥꯠꯂꯕ ꯂꯩꯀꯣꯜꯅꯤ ꯀꯥꯡꯂꯨꯞ ꯀꯌꯥꯒꯤ ꯏꯇꯤꯟꯐꯝꯅꯤ ꯈꯦꯅꯕ ꯂꯩꯇ꯭ꯔꯕ ꯍꯛꯆꯥꯡꯒꯤ ꯊꯋꯥꯏꯅꯤ ꯗꯥꯏꯃꯟ FM ꯔꯦꯗꯤꯑꯣ ꯗꯥꯏꯃꯟ FM ꯔꯦꯗꯤꯑꯣ 91.2 Diamond Radio